ꯑꯣ ꯁꯤꯗꯕ ꯃꯄꯨꯅ ꯑꯩꯒꯤ ꯑꯣꯏꯖꯧ ꯑꯣꯏꯗꯅ ꯇꯝꯕꯤꯔꯛꯄ ꯀꯥꯝꯗꯦꯅꯨ ꯁꯟ ꯄꯥꯝꯃꯒꯅꯅꯦ ꯑꯩꯈꯣꯏ ꯏꯅꯦꯇꯣꯟꯒꯤ ꯈꯣꯡꯁꯦꯛꯄꯤ ꯈꯞ ꯈꯞ ꯆꯣꯡꯕꯤ ꯌꯨꯝꯃꯥꯟꯕꯤ ꯑꯃ ꯂꯩꯍꯧꯋꯦ ꯃꯗꯨ ꯄꯤꯒꯦ ꯑꯩꯉꯣꯟꯗꯅꯦ ꯈꯨꯔꯧ ꯊꯥꯡꯂꯅꯨ ꯅꯪ ꯅꯌꯨꯝꯗ ꯂꯩꯍꯧꯔꯣꯁꯦ ꯑꯩꯕꯨ ꯆꯉꯥꯗ ꯍꯥꯠꯄꯤꯅꯨꯗ ꯃꯤꯅꯨꯡꯁꯤ ꯈꯪꯕꯤ ꯑꯩ ꯅꯈꯣꯡ ꯄꯥꯏꯔꯒꯅꯦ ꯈꯣꯏꯔꯝꯃꯒ ꯍꯥꯏꯌꯨ ꯍꯥꯏꯔꯕꯁꯨ ꯍꯥꯏꯖꯔꯒꯦ ꯃꯤ ꯑꯇꯩꯅꯕꯨ ꯎꯗ꯭ꯔꯕꯗꯤ ꯐꯥꯒꯤꯗꯒꯤ ꯑꯩꯕꯨ ꯅꯪꯉꯣꯟꯗ ꯆꯥꯟꯅꯅ ꯂꯩꯔꯣ ꯍꯥꯏꯔꯤꯔꯣ ꯐꯥꯒꯤ ꯑꯣꯏ ꯀꯔꯤ ꯑꯣꯏꯅꯦ ꯁꯤꯗ꯭ꯔꯤ ꯐꯥꯎꯕ ꯏꯕꯥꯅꯤ ꯂꯩꯃꯤꯟꯅꯔꯁꯦꯕ ꯅꯨꯔꯖꯍꯥꯟ ꯑꯩꯗꯤꯅꯦ ꯅꯪꯕꯨ ꯄꯥꯝꯗꯦ ꯅꯨꯡꯁꯤꯗꯦꯕ ꯅꯪꯅ ꯂꯦꯝꯕ ꯆꯥꯛꯀ ꯆꯥꯕꯗꯣ ꯑꯩ ꯌꯥꯝ ꯊꯨꯒꯠꯆꯩꯀꯣ ꯑꯩꯕꯨ ꯃꯄꯣꯛ ꯑꯃꯗ ꯑꯅꯤꯔꯛ ꯍꯤꯡꯕ ꯌꯥꯕ꯭ꯔꯣ ꯑꯣ ꯑꯗꯨꯗꯤ ꯕꯦꯔꯥ ꯇꯧꯔꯅꯣꯕ ꯁꯦ ꯏꯃꯨꯡꯗ ꯆꯪꯉꯣ ꯆꯥꯛ ꯆꯥꯔꯨꯔꯁꯦꯕ ꯇꯜꯂꯤ ꯌꯦꯟꯖꯥꯡ ꯍꯥꯎꯔꯝꯃꯣꯏ ꯆꯥꯅꯤꯡꯗꯦ ꯅꯪꯅ ꯑꯩꯕꯨ ꯂꯧꯔꯒ ꯅꯨꯡꯉꯥꯏꯅꯤ ꯈꯜꯂꯤꯔꯣ ꯅꯨꯡꯉꯥꯏꯇꯗꯤ ꯀꯔꯤꯅꯣ ꯁꯛꯍꯦꯟꯕꯤ ꯅꯪ ꯀꯥꯏꯗꯒꯤ ꯁꯦꯅ ꯈꯥꯝꯗꯦꯅꯨ ꯊꯥꯛꯀꯅꯤ ꯁꯦꯜ ꯌꯥꯝꯅ ꯇꯣꯡꯕ ꯀꯔꯕꯥꯔ ꯀꯔꯤ ꯀꯔꯕꯥꯔ ꯂꯨꯍꯣꯡꯉꯕ ꯃꯇꯨꯡꯗ ꯏꯃꯨꯡ ꯑꯅꯤ ꯁꯤꯆꯝꯅꯗꯕ ꯌꯥꯔꯣꯏꯗꯧꯔꯤ ꯁꯦꯠꯅ ꯆꯥꯅꯕ ꯁꯦꯜꯁꯨ ꯑꯩꯉꯣꯟꯗꯒꯤ ꯈꯔ ꯆꯤꯐꯦꯠ ꯇꯥꯅꯗꯧꯔꯤ ꯍꯦꯔꯥ ꯁꯦꯠꯅ ꯆꯥꯅꯕ ꯍꯥꯟꯅ ꯈꯤꯟꯗꯅ ꯃꯌꯨꯝ ꯄꯥꯅꯤꯡꯕ ꯍꯧꯖꯤꯛꯀꯤ ꯅꯍꯥꯔꯣꯜ ꯁꯥ ꯍꯌꯦꯡ ꯃꯄꯣꯛꯇꯅꯦ ꯎꯆꯦꯛ ꯑꯣꯏꯅ ꯄꯣꯛꯎꯀꯣ ꯅꯣꯏ ꯎꯆꯦꯛ ꯑꯣꯏꯅ ꯄꯣꯛꯎ ꯌꯥꯒꯤ ꯕꯛꯁꯤꯁꯤꯁꯨ ꯌꯥꯡꯉꯦꯅ ꯇꯧꯔꯤꯁꯤ ꯍꯦ ꯂꯥꯏꯕꯛ ꯑꯍꯩꯕ ꯁꯦꯟꯖꯦꯡꯉꯩꯒꯤ ꯂꯥꯏꯕꯛ ꯀꯅꯥꯅꯣ ꯀꯔꯤꯒꯤꯅꯣ ꯅꯨꯃꯤꯠ ꯇꯥꯕꯗ ꯉꯥꯏꯔꯤꯌꯦ ꯇꯝꯅꯕꯗꯧꯅ ꯃꯔꯝ ꯃꯣꯛꯄ ꯅꯤꯄꯥꯁꯨ ꯃꯔꯩꯀꯣ ꯃꯈꯣꯏꯗꯣ ꯂꯥꯏꯕꯛ ꯐꯕꯤꯁꯤꯡꯒꯤꯅꯤꯀꯣ ꯍꯩꯃꯥ ꯀꯔꯤꯅꯣꯅꯦ ꯀꯅꯥꯅꯣ ꯍꯥꯏꯕꯅꯦ ꯍꯩꯃꯥ ꯇꯥ ꯁꯅꯥꯖꯥꯎ ꯅꯪ ꯑꯣꯏꯔꯦ ꯍꯧꯖꯤꯛ ꯇꯝꯅꯔꯤꯕꯗꯨꯗꯤ ꯑꯇꯩ ꯀꯅꯥ ꯂꯩ ꯀꯔꯤꯒꯤꯅꯣꯕ ꯀꯅꯥ ꯊꯤꯔꯛꯄꯅꯣ ꯅꯪ ꯑꯩꯕꯨ ꯀꯥꯎꯔꯕ꯭ꯔꯣ ꯀꯥꯎꯗꯦꯗ ꯅꯪꯅ ꯑꯩꯒꯤ ꯈꯨꯠ ꯂꯩꯊꯦꯛꯈꯤꯗꯨꯗꯤ ꯅꯈꯨꯠꯇꯣ ꯈꯤꯇꯪ ꯂꯩꯊꯦꯛꯑꯒ ꯊꯥꯈꯤꯕ ꯃꯔꯨ ꯃꯔꯥꯡꯗꯣ ꯍꯧꯖꯤꯛꯇꯤ ꯐꯖꯔꯕ ꯐꯤꯔꯣꯜ ꯅꯁꯥꯗ ꯁꯦꯠꯂꯦ ꯅꯉꯛꯇ ꯂꯤꯛꯀꯣꯟ ꯏꯔꯪ ꯂꯩꯅꯅꯕ ꯆꯦꯛꯌꯨꯝ ꯅꯣꯡꯃꯒꯤ ꯍꯥꯎꯔꯕ ꯆꯔꯥ ꯑꯅꯤꯒꯤ ꯃꯔꯛꯇ ꯇꯦꯐꯤꯟ ꯕ꯭ꯔꯦꯛꯐꯥꯁꯠ ꯑꯗꯨꯕꯨ ꯅꯪꯕꯨ ꯃꯔꯨ ꯃꯔꯥꯡ ꯊꯥꯕꯤꯈꯤꯕ ꯂꯧꯃꯤꯗꯨꯗꯤ ꯅꯪ ꯀꯥꯎꯔꯦ ꯑꯗꯨꯏ ꯅꯠꯇꯦꯕ ꯏꯃꯥ ꯏꯕꯦꯝꯃ ꯆꯟꯗ꯭ꯔꯖꯤꯅꯤꯅ ꯑꯩꯈꯣꯏꯅ ꯁꯣꯛꯇꯅꯕ ꯁꯪꯉꯤꯌꯦ ꯐꯤꯔꯣꯜ ꯈꯔ ꯂꯤꯛꯀꯣꯟ ꯈꯔꯕꯨꯗꯤ ꯑꯩꯒꯤ ꯑꯣꯏꯅ ꯇꯝꯕꯤꯔꯦꯕ ꯑꯍꯤꯡ ꯅꯣꯡꯌꯥꯏꯗꯅꯦ ꯅꯪ ꯊꯣꯡ ꯍꯥꯡꯗꯣꯔꯛꯑꯣ ꯑꯩ ꯎꯄꯨ ꯕꯛꯁꯤꯗꯣ ꯍꯦꯛꯇ ꯍꯨꯔꯥꯟꯈꯤꯒꯦ ꯑꯗꯨꯒ ꯏꯕꯥꯅꯤ ꯌꯦꯟꯅꯁꯤ ꯀꯩꯅꯣ ꯏꯃꯨꯡꯁꯤꯕꯨ ꯄꯨꯡꯆꯥꯏ ꯆꯥꯏꯔꯤꯕꯁꯤꯕꯣ ꯑꯩ ꯀꯤꯔꯝꯕꯂꯥ ꯁꯦꯈꯣꯔꯧ ꯉꯁꯥꯏ ꯂꯝꯖꯥꯎ ꯃꯌꯥꯗ ꯇꯧꯍꯧꯕ ꯂꯤꯂꯥꯗꯨ ꯁꯣꯏꯗꯅ ꯌꯦꯡꯕ ꯆꯠꯂꯝꯗꯥꯏ ꯍꯣꯏꯅꯦ ꯍꯧꯖꯤꯛꯇ ꯅꯤꯡꯁꯤꯡꯉꯛꯑꯦꯅꯦ ꯇꯥꯁꯅꯥꯖꯧ ꯆꯪꯁꯤꯜꯂꯛꯀꯅꯨꯀꯣ ꯃꯁꯥꯅ ꯌꯥꯗꯕ ꯅꯨꯄꯤꯁꯤꯡꯕꯗꯤꯅꯦ ꯗꯟꯗꯤ ꯌꯥꯝꯅ ꯆꯥꯎꯏ ꯍꯥꯏꯕꯅꯤ ꯑꯩꯗꯤ ꯍꯦꯛꯇ ꯂꯥꯎꯗꯣꯏꯅꯤꯀꯣ ꯂꯥꯎꯕ ꯌꯥꯔꯣꯏ ꯂꯥꯎꯕ ꯌꯥꯔꯣꯏ ꯇꯥꯁꯅꯥꯖꯧ ꯂꯩꯀꯥꯏ ꯅꯨꯄꯤ ꯐꯥꯔꯦ ꯑꯩꯕꯨ ꯑꯃꯨꯛꯇ ꯀꯟꯕꯤꯌꯣ ꯂꯩꯀꯥꯏ ꯃꯆꯤꯟ ꯍꯦꯛꯇ ꯃꯦꯜꯂꯒ ꯇꯨꯃꯤꯟ ꯂꯩꯌꯨ ꯅꯨꯡꯁꯤꯔꯤꯕ ꯑꯁꯦꯡꯕꯅꯦ ꯅꯨꯡꯁꯤꯔꯤꯕ ꯑꯗꯨꯅꯁꯨ ꯑꯩꯁꯨ ꯅꯪꯅ ꯍꯥꯏꯔꯤꯡꯈꯩ ꯂꯩꯅꯤꯡꯉꯤ ꯍꯥꯏꯕ ꯑꯁ ꯑꯩꯁꯨ ꯑꯗꯣꯝꯅ ꯍꯥꯏꯔꯤꯕ ꯃꯈꯩ ꯌꯥꯅꯤꯡꯉꯤ ꯍꯥꯏꯕ ꯆꯍꯤ 10 ꯁꯥꯎ ꯁꯥꯒꯦ 15ꯗ ꯁꯥꯎ ꯁꯥꯖꯒꯦ ꯁꯥꯕꯥꯁ ꯑꯗꯨꯅꯤꯗꯅ ꯅꯨꯄꯤ ꯍꯥꯏꯗꯅ ꯍꯩ ꯃꯩ ꯆꯥꯎꯕꯤꯗꯨꯗꯤ ꯆꯍꯤ 90 ꯍꯦꯜꯂꯛꯄꯗ ꯃꯥꯅ ꯑꯣꯐꯤꯁꯥꯔ ꯀꯥꯈ꯭ꯔꯦ ꯑꯩꯅ ꯃꯥꯒꯤ ꯆꯝꯄ꯭ꯔꯥꯁꯤ ꯃꯔꯩ ꯌꯦꯠꯄꯁꯤꯅ ꯀꯜꯂꯤꯕ ꯑꯩꯕꯨ ꯅꯪꯅ ꯑꯁꯨꯛ ꯅꯨꯡꯁꯤꯔꯤꯕꯁꯤ ꯀꯔꯤꯒꯤꯅꯣ ꯅꯍꯥꯁꯨ ꯅꯠꯇ꯭ꯔꯕꯗ ꯌꯥꯛꯇꯦ ꯂꯩꯖꯗꯦ ꯏꯔꯜ ꯐꯖꯗꯦ ꯏꯁꯛꯁꯨ ꯂꯩꯖꯗꯦ 이누파 머리 맞다 넉나봐 레이저디 이랄 감다위 마두니 힝나나바 눅시 눅사 마두니 라이하우 하라우 따야암በ기 아이 힝네 누민 아이 힝네 타벌 누가이래 눅사 보이면 누가이래 야 कोई बाजी रुबो लैत बजार हाइस मनुङ नगांगा बदि ताइसे ओ बाजिया बाजी हौजित वा ngang बदि ताखिबदुबो मंगद चोर लोलिब्रो बाजी 아이 까나노 바지 거우리다 사지피켓 파이브 이사로 까디기노 तोरब्रान्द कोकपिरमलबा थेंगु मरुम अखो इसेमन बाबिनीदो लमजा अमदा सेनख्रे हाइबा तारे ताक्से के लापनी 아이
딱밤 오나래. 마마다 찰루 아야까디 머리 레이네드래. lam자두디 바지데기 사디벳 빠이 하이네. 이 amuk lehorabo sango kari so hangoiruno nangna ko si tawbadane kanamatana yeloidaba aigi yumne as losi nangbu nupa natro ho nangbu nupi anobiro nupi nang nupa da ma tawra tuna ipit ai bu che bira ba du da di ai ju anobi dong ikara ba as kaido bu ikaido rino ha ai dong na thona phabe yadro taku Tapu ka ba? Hey! huran bao Masi nang nungay ba? Ha? Nungay ba? oh babu Ay. ai bu karam no Ah. hinsa ba nga ta lai ba yung no si Ay, hinsa ba nga teka hay ni. Masi nang ai ne ai imong ka sang jaw ra ge nang khang ni ba nang mabuk olakadra haiduna singubasidi karamno 하이 저비 시보 아이범 옹비 저비기 좀 나트로 아이는 거보내라 많이 부려 토록다바 꾸이라드나 kanano kurabo kanang bibage asi tompi sangida mase hai tompi sang sabta the 이마 lai mi kai khangdeda karino kaidong narage 하이 이제 무슨 아이 구름자게 예. 나 시디 아이 이마이 까까톤 까사기 시바데기 토록바 사드나네 가이나 그러면 이빠가네 람바 아무도 없자게 얘도 상관 놀이냐. 근데 콩도 그래 도전 로입냐. 가다이 전에 그래. 하이 저비야 아강차 미라이 비다 타로드나 끝나 한비바게 헤이스 아이 거의 저비 불러봐 이막도 오이비라봐라 호이. 아이하 저비기 구라또니 예. 야, 두디야, 양아, 맘돈 거 웃다라 봐. 맘돈 고름저리. 마삭신도 해 우보다 아스 아잉 멍도 우거들아 하이든 온통 느껴져 그래 많이 맘돈. 혹시 까시디 릭리는 뽀와르 빠이 그래. 기당 도전게. 안간신도 가다이 로리비네. bazi karigino nupi aigi sindi hangdana nipa magi masin hang 멍 빠르시다. 와이톡다 봐 하이베. 야, 몰래 그래. 누비는 턱나 파갈락락만 맞더니네 혹시 까세 맘돈. nupi na thona pharamdrabadi baji su atombi phajabi naha thiba phangaloye 엄마 씨, 뚱이래 왜 있는 거? on han sinim amta hanjagi on han sinima yengminaru badagine yumda hanba theng khre haiduna ne